ꯇꯥꯃꯣ, ꯁꯤꯒꯤ ꯂꯦꯛꯁꯤ ꯀꯩ ꯂꯦꯛ, ꯀꯩ ꯃꯃꯤꯡ, ꯀꯩ ꯂꯦꯛ ꯀꯩ ꯃꯃꯤꯡꯅꯣ? ꯉꯥꯡꯕꯝ ꯂꯩꯔꯛ꯫ ꯇꯔꯦꯟ ꯈꯣꯡꯕꯥꯟ꯫ ꯇꯔꯦꯟ ꯈꯣꯡꯕꯥꯟ, 19, ꯃꯌꯥꯏ ꯂꯩꯀꯥꯏ, ꯃꯌꯥꯏ ꯂꯩꯀꯥꯏ ꯀꯣ꯫ 19/12꯫ ꯂꯦꯟ ꯅꯝꯕꯔꯗꯤ ꯀꯌꯥꯅꯣ? ꯂꯦꯟ ꯅꯝꯕꯔ 13꯫ ꯂꯦꯟ ꯅꯝꯕꯔ 13꯫ ꯁꯤ ꯂꯩꯔꯛꯁꯤꯗ ꯑꯩꯈꯣꯏꯒꯤ ꯁꯨꯃꯥꯏꯅ ꯀꯣꯏꯂꯥꯁꯀ ꯊꯥꯔꯛꯄꯁꯦ ꯂꯩꯔꯛꯁꯤꯒꯤ ꯑꯣꯏꯕ ꯑꯩꯈꯣꯏꯒꯤ ꯄ꯭ꯔꯖꯥꯁꯤꯡ ꯍꯥꯏꯇꯥꯔꯦ, ꯃꯌꯥꯝꯒꯤ ꯊꯃꯣꯏꯗ ꯀꯩꯒꯤ ꯅꯨꯡꯉꯥꯏꯕ ꯀꯩꯒꯤ ꯐꯥꯎꯖꯥꯠꯅꯣ? ꯀꯣꯏꯂꯥꯁ ꯊꯥꯏꯅ ꯁꯥꯎꯕꯒ ꯌꯥꯎꯖꯥꯠꯂꯕ? ꯑꯗꯨꯒꯤꯗꯃꯛꯇꯗꯤ ꯑꯩꯈꯣꯏ ꯁꯤꯗ ꯂꯩꯔꯤꯕ ꯃꯤꯑꯣꯏ ꯈꯨꯗꯤꯡꯃꯛꯁꯦ ꯑꯁꯨꯛꯀꯤ ꯃꯇꯤꯛ ꯑꯦꯄ꯭ꯔꯤꯁꯤꯌꯦꯠ ꯇꯧꯋꯦ ꯇꯥꯃꯣ ꯀꯦꯕꯁꯦ꯫ ꯃꯔꯝꯗꯤ ꯍꯥꯟꯅ ꯑꯩꯈꯣꯏꯒꯤ ꯃꯇꯝ ꯁꯥꯡꯉꯕ ꯑꯃ ꯑꯩꯈꯣꯏ ꯁꯤꯗ ꯀꯣꯏꯂꯥꯁꯇ ꯆꯠꯄ ꯐꯪꯗꯕꯒꯤ ꯑꯋꯥꯕ ꯃꯌꯥꯝ ꯑꯃ, ꯂꯩꯈꯣꯝ, ꯊꯕꯛ ꯑꯅꯥꯟꯕ ꯑꯃ ꯆꯠꯊꯣꯛꯀꯦꯅ ꯇꯧꯕꯗ ꯑꯩꯈꯣꯏꯒꯤ ꯂꯩꯈꯣꯝ ꯂꯩꯅꯥꯡꯗ ꯆꯠꯄ ꯑꯗꯨ ꯃꯌꯥꯝꯗꯣ ꯍꯧꯖꯤꯛꯇꯤ ꯀꯣꯛꯑꯅꯤ ꯍꯥꯏꯕꯒꯤ ꯑꯥꯁꯥꯗꯨꯅꯤ ꯃꯣꯏ ꯑꯩꯈꯣꯏ ꯄ꯭ꯔꯖꯥꯁꯤꯡꯗ ꯂꯩꯔꯤꯕꯁꯦ꯫ ꯑꯩ ꯏꯁꯥꯃꯛꯁꯨ ꯑꯁꯨꯛꯀꯤ ꯃꯇꯤꯛ ꯃꯌꯥꯝ ꯑꯩꯈꯣꯏ ꯇꯥꯃꯣ ꯀꯦꯕꯁꯤ ꯊꯥꯒꯠꯄ ꯐꯣꯡꯗꯣꯛꯆꯔꯤ ꯍꯥꯏꯖꯔꯤꯁꯤꯅꯤ꯫ ꯑꯗꯣ ꯁꯤ ꯉꯁꯤ ꯆꯤꯡꯉꯛꯏꯕ, ꯉꯁꯤ ꯊꯥꯔꯤꯕ ꯀꯣꯏꯂꯥꯁꯁꯤꯅ ꯑꯩꯈꯣꯏꯒꯤ ꯄꯨꯟꯁꯤꯒꯤ ꯑꯍꯥꯟꯕ ꯑꯣꯏꯗꯣꯏꯔꯥ, ꯇꯥꯃꯣ ꯍꯣꯏ? ꯇꯥꯃꯣꯅ ꯁꯤ ꯂꯩꯕꯤꯔꯛꯄꯗꯤ ꯍꯥꯏꯇꯥꯔꯦꯅꯦ꯫ ꯄꯨꯟꯁꯤꯒꯤ ꯑꯍꯥꯟꯕ ꯑꯣꯏꯗꯣꯏꯕ? ꯑꯍꯥꯟꯕꯅꯤ꯫ ꯑꯣꯀꯦ꯫ ꯑꯩꯈꯣꯏꯒꯤ ꯏꯄꯥ ꯏꯄꯨꯁꯦ ꯑꯩ ꯁꯤꯗ ꯑꯗꯨꯝ ꯄꯣꯛꯆꯕꯅꯤ꯫ ꯄꯣꯛꯆꯔꯤꯕꯁꯦ ꯑꯩ ꯆꯍꯤ 52, 23 ꯁꯨꯖꯜꯂꯛꯑꯦ꯫ ꯍꯥꯏꯔꯤꯕ ꯃꯇꯝ ꯑꯁꯤꯐꯥꯎꯒꯤ ꯃꯃꯥꯡꯗꯒꯤ ꯊꯥꯔꯛꯇ꯭ꯔꯕꯗꯣ ꯑꯩꯅ ꯆꯍꯤ 52, 23 ꯁꯨꯔꯐꯥꯎꯁꯤ ꯁꯤꯗ ꯊꯥꯔꯛꯇ꯭ꯔꯕꯅꯦꯕ, ꯎꯔꯛꯇ꯭ꯔꯕꯅꯦꯕ꯫ ꯍꯟꯗꯛꯀꯤ ꯇꯥꯃꯣ ꯀꯦꯕꯅ ꯊꯥꯔꯤꯁꯤꯅ ꯑꯍꯥꯟꯕꯅꯤ꯫